ꯍꯧꯈꯤꯕ ꯆꯍꯤ 2019ꯗꯒꯤ ꯍꯧꯗꯨꯅ ꯖꯤꯔꯤꯕꯥꯝ ꯗꯤꯁꯇ꯭ꯔꯤꯛꯀꯤ ꯃꯅꯨꯡ ꯆꯟꯕ ꯀꯨꯠꯁꯣꯏꯊꯨꯞ ꯈꯨꯜꯒꯤ ꯂꯝ ꯍꯦꯛꯇꯔ 15 ꯔꯣꯝ ꯑꯁꯥꯝꯗ ꯇꯤꯟꯈꯤꯗꯧꯔꯦ ꯍꯥꯏꯗꯨꯅ ꯃꯔꯤ ꯂꯩꯅꯕꯁꯤꯡꯗ ꯍꯥꯏꯖꯗꯨꯅ ꯂꯩꯔꯤꯉꯩꯗ, ꯆꯍꯤ ꯑꯁꯤꯒꯤ ꯏꯁꯤꯡ ꯏꯆꯥꯎꯗꯒꯤ ꯑꯃꯨꯛ ꯍꯦꯟꯅ ꯈꯨꯜ ꯑꯁꯤꯒꯤ ꯑꯁꯦꯡꯕ ꯂꯝꯁꯤꯡ ꯑꯁꯥꯝꯗ ꯑꯗꯨꯃꯛ ꯇꯤꯟꯈ꯭ꯔꯦ꯫ ꯍꯤꯔꯝ ꯑꯁꯤꯒꯤ ꯃꯇꯥꯡꯗ SKTV ꯅ꯭ꯌꯨꯁꯀꯤ ꯑꯈꯟꯅꯕ ꯄꯥꯎꯗꯝ ꯑꯃꯒ ꯐꯪꯕꯤꯒꯅꯤ꯫ ꯍꯧꯖꯤꯛ ꯑꯩꯅ ꯂꯩꯖꯔꯤꯕ ꯃꯐꯝ ꯑꯁꯤ ꯖꯤꯔꯤꯕꯥꯝ ꯗꯤꯁꯇ꯭ꯔꯤꯛꯀꯤ ꯅꯦꯁꯅꯦꯜ ꯍꯥꯏꯋꯦ 37 ꯂꯝꯕꯤ ꯄꯔꯤꯡꯗꯒꯤ ꯁꯨꯞꯅꯇꯒꯤ ꯃꯤꯇꯔ 300 ꯂꯣꯝꯇꯃꯛ ꯆꯪꯁꯤꯜꯂꯒ ꯂꯩꯕ ꯑꯗꯨꯒꯨꯝꯕ ꯖꯤꯔꯤꯕꯥꯝꯒꯤ ꯈꯨꯁꯣꯏꯊꯨꯞ ꯍꯥꯏꯅ ꯈꯪꯅꯕ ꯃꯐꯝ ꯑꯗꯨꯗꯅꯤ꯫ ꯍꯥꯏꯔꯤꯕ ꯃꯐꯝ ꯑꯁꯤꯗ ꯆꯍꯤ ꯀꯌꯥꯗꯒꯤ ꯖꯤꯔꯤ ꯑꯃꯗꯤ ꯑꯁꯥꯝꯒꯤ ꯕꯥꯎꯟꯗꯔꯤ ꯑꯣꯏꯔꯤꯕ ꯖꯤꯔꯤ ꯇꯨꯔꯦꯜꯒ ꯌꯥꯝꯅ ꯅꯛꯅꯅ ꯂꯩꯕ ꯈꯨꯟ ꯑꯃ ꯑꯣꯏꯕꯅ, ꯍꯥꯏꯔꯤꯕ ꯃꯐꯝ ꯑꯁꯤꯗ ꯏꯁꯤꯡꯒꯤ ꯏꯆꯦꯜꯅ ꯑꯍꯣꯡꯕ ꯂꯥꯛꯑꯒꯗꯤ ꯍꯥꯏꯔꯤꯕ ꯈꯨꯟ ꯑꯁꯤꯒꯤ ꯂꯝ ꯁꯔꯨꯛ ꯈꯔ ꯑꯁꯥꯝꯗ ꯇꯤꯟꯈꯤꯕ ꯌꯥꯏ ꯍꯥꯏꯗꯨꯅ ꯆꯤꯡꯅꯗꯨꯅ ꯂꯩꯔꯤꯉꯩ ꯃꯇꯝꯗꯒꯤ ꯍꯧꯔꯒ 2019ꯗꯒꯤ ꯈꯪꯍꯧꯗꯕ ꯏꯁꯤꯡ ꯏꯆꯥꯎꯅ ꯃꯐꯝ ꯑꯁꯤꯒꯤ ꯂꯝ ꯀꯌꯥ ꯑꯃ ꯑꯁꯥꯝꯗ ꯇꯤꯟꯈꯤꯕꯒꯤ ꯐꯤꯕꯝꯗ ꯂꯥꯛꯄꯗꯒꯤ ꯃꯐꯝ ꯑꯁꯤꯒꯤ ꯈꯨꯟꯖꯥꯁꯤꯡꯅ ꯄꯥꯎꯆꯦ ꯀꯌꯥꯗ ꯑꯃꯗꯤ ꯃꯔꯤ ꯂꯩꯅꯕ ꯑꯣꯊꯣꯔꯤꯇꯤꯁꯤꯡꯗ ꯍꯥꯏꯖꯗꯨꯅ ꯂꯥꯛꯂꯕꯁꯨ ꯉꯁꯤ ꯐꯥꯎꯕꯗ ꯊꯕꯛꯇ ꯑꯣꯟꯊꯣꯛꯄꯤꯗꯕꯅ ꯃꯔꯝ ꯑꯣꯏꯔꯒ ꯉꯁꯤꯗꯤ ꯃꯅꯤꯄꯨꯔꯒꯤ ꯂꯝ ꯍꯦꯛꯇꯔ 15, 16 ꯔꯣꯝ ꯑꯣꯏꯕ ꯑꯗꯨꯒꯨꯝꯕ ꯂꯝ ꯑꯁꯥꯝꯒꯤ ꯂꯝꯗ ꯇꯤꯟꯈ꯭ꯔꯦ ꯍꯥꯏꯕꯗ ꯍꯥꯏꯃꯟꯕ ꯊꯣꯛꯂꯣꯏ꯫ 2022ꯗ ꯃꯅꯤꯄꯨꯔꯒꯤ ꯂꯝ ꯍꯦꯛꯇꯔ 15 ꯇꯤꯟꯈꯤꯕꯒꯤ ꯏꯔꯣꯏꯅꯅ ꯍꯟꯗꯛ ꯆꯍꯤ ꯑꯁꯤꯗꯁꯨ ꯖꯤꯔꯤ ꯑꯁꯤꯗ ꯊꯣꯛꯈꯤꯕ ꯏꯁꯤꯡ ꯏꯆꯥꯎꯅ ꯃꯔꯝ ꯑꯣꯏꯔꯒ ꯈꯨꯁꯣꯏꯊꯨꯞꯀꯤ ꯂꯝ ꯈꯔ, ꯃꯔꯨꯑꯣꯏꯅ ꯃꯨꯁꯂꯤꯝꯁꯤꯡꯒꯤ ꯂꯥꯏꯁꯪꯅꯤ ꯍꯥꯏꯔꯤꯕ ꯑꯗꯨꯒꯨꯝꯕ ꯂꯥꯏꯁꯪ ꯑꯃ ꯌꯥꯎꯅ ꯅꯤꯡꯈꯥꯏꯈꯤꯕꯗꯒꯤ, ꯏꯁꯤꯡꯒꯤ ꯏꯆꯦꯜꯅ ꯄꯨꯈꯤꯕꯗꯒꯤ ꯍꯥꯏꯔꯤꯕ ꯂꯝ ꯈꯔ ꯑꯃꯁꯨ ꯑꯄꯨꯟꯕ ꯑꯣꯏꯅ ꯖꯤꯔꯤꯕꯥꯝꯒꯤ ꯈꯨꯁꯣꯏꯊꯨꯞꯇꯒꯤ ꯂꯝ ꯍꯦꯛꯇꯔ 15, 16 ꯂꯣꯝ ꯍꯧꯖꯤꯛꯇꯤ ꯃꯅꯤꯄꯨꯔꯒꯤ ꯂꯝꯗꯒꯤ ꯂꯥꯟꯊꯣꯛꯑꯒ ꯑꯁꯥꯝꯒꯤ ꯁ꯭ꯇꯦꯠꯇ ꯇꯤꯟꯈꯤꯕ ꯑꯁꯤꯗ ꯈꯨꯟꯖꯥꯁꯤꯡꯅ ꯄꯦꯟꯗꯕ ꯑꯗꯨꯃꯛꯇꯤ ꯂꯩꯔꯤ꯫ ꯑꯩꯈꯣꯏ ꯀꯥꯝꯔꯥꯡꯒꯥꯒꯤ ꯈꯨꯁꯣꯏꯊꯨꯞ ꯍꯥꯏꯔꯤꯕ ꯂꯝ ꯑꯁꯤ ꯏꯁꯤꯡ ꯏꯆꯥꯎꯅ ꯇꯣꯏ ꯇꯣꯏꯅ ꯅꯪꯅꯕ ꯂꯝꯅꯤ꯫ ꯍꯦꯛꯇꯥꯔ 16 ꯔꯣꯝ ꯑꯩꯈꯣꯏ ꯄꯠꯇꯥꯒꯤ ꯂꯝꯅꯤ꯫ ꯍꯧꯖꯤꯛ ꯏꯁꯤꯡ ꯏꯆꯥꯎꯅ ꯃꯔꯝ ꯑꯣꯏꯔꯒ ꯅꯤꯡꯈꯥꯏꯕꯗꯒꯤ ꯍꯧꯖꯤꯛ ꯈꯨꯁꯣꯏꯊꯨꯞꯀꯤ ꯃꯌꯥꯏꯗ ꯇꯨꯔꯦꯜ ꯑꯣꯜꯂꯦ꯫ ꯑꯣꯜꯂꯒ ꯑꯩꯈꯣꯏ ꯑꯁꯥꯝ ꯁꯥꯏꯗ ꯑꯩꯈꯣꯏꯒꯤ ꯂꯝ ꯍꯦꯛꯇꯥꯔ 16ꯃꯨꯛ ꯑꯁꯥꯝꯗ ꯇꯤꯜꯂꯦ ꯂꯝꯁꯦ꯫ ꯑꯩꯈꯣꯏꯅ ꯍꯧꯖꯤꯛ ꯑꯁꯥꯝꯒꯤ ꯃꯐꯝꯗ ꯆꯠꯂꯒ ꯍꯤꯟꯖꯥꯡ ꯅꯥꯄꯤ ꯊꯥꯕ ꯌꯥꯗꯦ꯫ ꯅꯥꯝꯗꯥꯏꯂꯣꯡ ꯈꯨꯟ ꯍꯥꯏꯔꯤꯁꯦ, ꯑꯗꯨꯒꯤ ꯚꯤꯂꯦꯖ ꯑꯣꯊꯣꯔꯤꯇꯤꯁꯤꯡꯅ ꯑꯩꯈꯣꯏ ꯁꯤꯗ ꯅꯣꯏꯅ ꯍꯤꯟꯖꯥꯡ ꯅꯥꯄꯤ ꯊꯥꯕ ꯇꯥꯔꯗꯤ ꯑꯩꯈꯣꯏ ꯑꯣꯊꯣꯔꯤꯇꯤꯗ ꯅꯣꯏꯅ ꯄꯩꯁꯥ ꯄꯤꯕ ꯇꯥꯕꯅꯤ ꯍꯥꯏꯅ ꯃꯣꯏꯅ ꯍꯥꯏ꯫ ꯑꯩꯅ ꯍꯥꯟꯅꯁꯨ ꯃꯅꯤꯄꯨꯔ ꯁꯔꯀꯥꯔꯗ, ꯁꯥꯔ ꯕꯤꯔꯦꯟꯗ ꯑꯩꯅꯁꯨ ꯍꯥꯟꯅ ꯃꯦꯗꯤꯌꯥꯒꯤ ꯈꯨꯠꯊꯥꯡꯗ ꯍꯥꯏꯖꯕꯅꯤ, ꯑꯩꯈꯣꯏꯒꯤ ꯃꯅꯤꯄꯨꯔꯒꯤ ꯂꯝꯁꯦ ꯑꯝꯇ ꯀꯟꯕꯤꯌꯨ, ꯑꯩꯈꯣꯏ ꯄꯠꯇꯥꯒꯤ ꯂꯝꯅꯤ ꯍꯥꯏꯅ ꯀꯌꯥꯔꯛ ꯍꯥꯏ ꯂꯩꯔꯦ꯫ ꯉꯁꯤꯗꯤ ꯑꯩ ꯌꯥꯝꯅ ꯄꯦꯟꯗꯦ, ꯅꯨꯡꯉꯥꯏꯇꯦ꯫ ꯃꯤꯁꯦ ꯅꯣꯡꯃ ꯔꯨꯖꯤ ꯁꯨꯔꯒ ꯇꯥꯜꯂꯒ ꯆꯥꯔꯕ ꯃꯤ ꯈꯛꯇꯅꯦꯕ꯫ ꯑꯩꯈꯣꯏꯅ ꯂꯝꯁꯨ ꯂꯩꯖꯕ ꯉꯝꯗꯦ꯫ ꯃꯤꯁꯤꯡꯅ ꯍꯧꯖꯤꯛ ꯂꯝ ꯂꯩꯇꯕ ꯀꯥꯡꯕꯨꯅ ꯃꯤꯉꯣꯟꯗ ꯅꯤꯔꯒ ꯑꯗꯨꯝ ꯂꯩꯖꯩ, ꯂꯝ ꯂꯩꯕ ꯉꯝꯗꯦ꯫ ꯉꯁꯤꯁꯨ ꯑꯩꯅ ꯑꯃꯨꯛ ꯍꯟꯅ ꯔꯤꯀ꯭ꯋꯦꯁ ꯇꯧꯔꯒ ꯑꯩꯈꯣꯏ ꯃꯅꯤꯄꯨꯔ ꯁꯔꯀꯥꯔꯗ ꯀꯥꯝꯔꯪꯒꯥ ꯀꯨꯁꯣꯏꯊꯨꯛ ꯍꯥꯏꯔꯤꯕ ꯂꯝ ꯑꯁꯤꯁꯦ ꯑꯝꯇ ꯃꯤꯠꯌꯦꯡ ꯆꯪꯕꯤꯌꯨ ꯍꯥꯏꯅ ꯃꯅꯤꯄꯨꯔ ꯁꯔꯀꯥꯔꯗ ꯑꯩꯅ ꯍꯟꯅ ꯍꯟꯅ ꯔꯤꯀ꯭ꯋꯦꯁ ꯇꯧꯖꯔꯤ꯫ ꯀꯨꯁꯣꯏꯊꯨꯛ ꯍꯥꯏꯅ ꯂꯝ ꯑꯃꯁꯦ ꯑꯩꯈꯣꯏ ꯍꯦꯛꯇꯔ 16, 17ꯃꯨꯛ ꯑꯣꯏꯔꯦ꯫ ꯑꯗꯣ ꯍꯟꯗꯛꯀꯤ ꯏꯁꯤꯡ ꯆꯥꯎꯔꯒ ꯌꯨꯝ ꯃꯔꯤ ꯑꯃꯁꯨ ꯄꯨꯔꯥ ꯇꯥꯎꯔꯒ ꯆꯠꯈꯤꯕꯅꯤ꯫ ꯑꯗꯣ ꯍꯥꯟꯅꯁꯨ ꯑꯩꯈꯣꯏ ꯃꯅꯤꯄꯨꯔ ꯁꯔꯀꯥꯔꯗ ꯍꯟꯖꯟ ꯍꯟꯖꯟꯅ ꯔꯤꯀ꯭ꯋꯦꯁ ꯇꯧꯅ ꯍꯥꯏꯔꯦ, ꯑꯩꯈꯣꯏ ꯂꯝꯁꯦ ꯑꯁꯥꯝꯒꯤ ꯑꯣꯏꯔꯦ, ꯑꯁꯥꯝꯒꯤꯁꯦ ꯑꯣꯊꯣꯔꯤꯇꯤꯅ ꯄꯥꯏꯔꯦ꯫ ꯑꯗꯨꯕꯨ ꯁꯣꯝꯗ ꯄꯠꯇꯥꯁꯦ ꯑꯩꯈꯣꯏ ꯃꯁꯥ ꯃꯁꯥꯒꯤ ꯄꯥꯏꯔꯒ ꯂꯩꯔꯦ, ꯑꯗꯨꯕꯨ ꯂꯝꯁꯇꯤ ꯑꯁꯥꯝꯗ ꯆꯠꯈ꯭ꯔꯦ꯫ ꯑꯁꯥꯝꯗ ꯆꯠꯄꯅꯤꯅ ꯍꯧꯖꯤꯛ ꯑꯁꯥꯝ ꯆꯠꯄꯗ ꯃꯣꯏꯅ ꯑꯊꯤꯡꯕ ꯑꯃ ꯊꯝꯃꯦ, ꯁꯤꯗꯤ ꯑꯁꯥꯝ ꯑꯣꯏꯔꯦ, ꯁꯤꯗꯤ ꯅꯣꯏ ꯇꯧꯕ ꯌꯥꯕ ꯃꯅꯤꯄꯨꯔ ꯁꯔꯀꯥꯔꯗ ꯑꯄꯤꯜ ꯇꯧꯔꯣ, ꯃꯣꯏ ꯁꯔꯀꯥꯔ ꯃꯁꯦꯟ ꯇꯧꯅꯔꯗꯤ ꯌꯥꯏ, ꯅꯠꯇ꯭ꯔꯒ ꯑꯩꯈꯣꯏꯗꯤꯀꯣ, ꯑꯩꯈꯣꯏꯒꯤ ꯄꯋꯥꯔ ꯂꯩꯇꯦ, ꯁꯤꯗꯤ ꯍꯧꯖꯤꯛ ꯑꯁꯥꯝ ꯑꯣꯜꯂꯦ ꯍꯥꯏꯅ ꯃꯣꯏ ꯍꯟꯖꯟ ꯍꯟꯖꯟꯅ ꯍꯥꯏꯈꯤꯕꯅꯤ꯫ ꯑꯗꯨꯕꯨ ꯑꯩꯈꯣꯏꯅ ꯑꯔꯣꯏꯕ ꯑꯣꯏꯅ ꯔꯤꯀ꯭ꯋꯦꯁ ꯑꯃ ꯊꯝꯃꯦ, ꯑꯩꯈꯣꯏ ꯃꯅꯤꯄꯨꯔ ꯁꯔꯀꯥꯔ ꯃꯔꯤ ꯂꯩꯅꯕ ꯑꯣꯊꯣꯔꯤꯇꯤ ꯃꯌꯥꯝꯗꯗꯤ ꯃꯗꯨꯒꯤ ꯂꯝꯗꯨꯒꯤ ꯑꯃꯨꯛꯇꯪ ꯆꯪꯉꯒ ꯉꯥꯛꯄ ꯌꯥꯕ ꯉꯥꯛꯄꯤꯌꯨ ꯍꯥꯏꯅ ꯃꯅꯤꯄꯨꯔ ꯁꯔꯀꯥꯔꯗ ꯔꯤꯀ꯭ꯋꯦꯁ ꯇꯧꯔꯦ꯫ ꯆꯍꯤ ꯈꯨꯗꯤꯡꯒꯤ ꯖꯤꯔꯤ ꯇꯨꯔꯦꯜꯒꯤ ꯏꯆꯦꯜ ꯑꯁꯤꯒꯤ ꯑꯍꯣꯡꯕ ꯂꯥꯛꯄꯅ ꯃꯅꯤꯄꯨꯔꯒꯤ ꯂꯝ ꯀꯌꯥ ꯑꯃ ꯑꯁꯥꯝꯗ ꯇꯤꯟꯈꯤꯕ, ꯃꯔꯨꯑꯣꯏꯅ ꯑꯩꯈꯣꯏ ꯍꯧꯖꯤꯛ ꯑꯩꯒꯤ ꯅꯤꯡꯗ ꯎꯕꯤꯔꯤꯕ ꯑꯩꯈꯣꯏꯒꯤ ꯂꯧꯕꯨꯛ ꯃꯥꯜꯂꯤꯕ ꯂꯝ ꯑꯁꯤꯒꯤ ꯃꯁꯥꯡ ꯑꯁꯤ ꯍꯦꯛꯇꯔ 15ꯔꯣꯝ ꯑꯣꯏꯕ ꯑꯗꯨꯒꯨꯝꯕ ꯃꯅꯤꯄꯨꯔꯒꯤ ꯂꯝ ꯑꯃꯅꯤ꯫ ꯑꯗꯨꯕꯨ ꯂꯝ ꯑꯁꯤꯒꯤ ꯃꯔꯛꯇ ꯖꯤꯔꯤ ꯇꯨꯔꯦꯜꯒꯤ ꯏꯆꯦꯜ ꯑꯁꯤꯅ ꯆꯦꯟꯁꯤꯜꯂꯛꯄꯗꯒꯤ ꯍꯥꯏꯔꯤꯕ ꯃꯅꯤꯄꯨꯔꯒꯤ ꯂꯝ ꯍꯦꯛꯇꯔ 15 ꯑꯁꯤ, ꯃꯔꯨꯑꯣꯏꯅ ꯈꯨꯠꯁꯣꯏꯊꯨꯛꯀꯤ ꯈꯨꯟꯖꯥꯁꯤꯡꯒꯤ ꯑꯣꯏꯔꯝꯕ ꯂꯝ ꯑꯁꯤ ꯉꯁꯤꯗꯤ ꯑꯁꯥꯝꯗ ꯇꯤꯟꯈꯔꯦ꯫ ꯂꯥꯛꯆꯅꯤꯡꯉꯤꯕ ꯋꯥꯐꯝꯗꯤ, ꯃꯅꯤꯄꯨꯔꯒꯤ ꯂꯝ, ꯃꯔꯨꯑꯣꯏꯅ ꯖꯤꯔꯤ ꯇꯨꯔꯦꯜꯒꯤ ꯏꯆꯦꯜ ꯑꯁꯤꯒꯤ ꯃꯇꯥꯏꯗ ꯂꯩꯔꯤꯕ ꯂꯩꯔꯥꯏꯁꯤꯡ ꯅꯤꯡꯈꯥꯏꯒꯗꯕ ꯑꯃꯗꯤ ꯅꯤꯡꯈꯥꯏꯕꯤꯔꯛꯄ ꯌꯥꯕꯒꯤ ꯐꯤꯕꯝꯗ ꯂꯩꯕꯁꯤꯡ ꯑꯁꯤꯗ ꯃꯅꯤꯄꯨꯔ ꯂꯩꯉꯥꯛꯀꯤ ꯑꯆꯧꯕ ꯃꯤꯠꯌꯦꯡ ꯃꯈꯥꯗ ꯍꯥꯏꯔꯤꯕ ꯂꯩꯔꯥꯏꯁꯤꯡ ꯑꯁꯤ ꯅꯤꯡꯈꯥꯏꯗꯅꯕ ꯑꯗꯨꯒꯨꯝꯕ ꯄ꯭ꯂꯥꯟꯁꯤꯡ ꯇꯧꯍꯟꯅꯤꯡꯕꯒꯤ ꯑꯄꯥꯝꯕ ꯖꯤꯔꯤꯕꯥꯝ ꯄ꯭ꯔꯖꯥ ꯃꯤꯌꯥꯝꯗ ꯑꯗꯨꯃꯛꯇꯤ ꯂꯩꯔꯤ꯫ ꯂꯣꯏꯅꯅ ꯃꯅꯤꯄꯨꯔ ꯑꯃꯗꯤ ꯑꯁꯥꯝ ꯁ꯭ꯇꯦꯠ ꯑꯅꯤꯒꯤ ꯕꯥꯎꯟꯗꯔꯤ ꯑꯣꯏꯔꯤꯕ ꯖꯤꯔꯤ ꯇꯨꯔꯦꯜ ꯑꯁꯤꯅ ꯆꯍꯤ ꯈꯨꯗꯤꯡꯒꯤ ꯏꯁꯤꯡꯒꯤ ꯏꯆꯦꯜꯅ ꯑꯍꯣꯡꯕ ꯂꯥꯛꯂꯒꯗꯤ ꯍꯥꯏꯔꯤꯕ ꯃꯅꯤꯄꯨꯔꯒꯤ ꯃꯦꯞ ꯑꯁꯤꯗꯁꯨ ꯑꯍꯣꯡꯕ ꯂꯥꯛꯀꯗꯧꯔꯤꯕ꯭ꯔꯥ ꯍꯥꯏꯕꯁꯤ ꯖꯤꯔꯤꯕꯥꯝ ꯄ꯭ꯔꯖꯥ ꯃꯤꯌꯥꯝꯒꯤ ꯑꯆꯧꯕ ꯋꯥꯍꯪ ꯑꯃꯗꯤ ꯑꯣꯏꯔꯤ꯫ ꯄꯥꯎꯗꯝꯖꯔꯤꯕ ꯔꯣꯁꯤꯃꯂꯥ ꯁꯥꯒꯄꯝ, SKTV news, ꯈꯨꯁꯣꯏꯊꯨꯞ, ꯖꯤꯔꯤꯕꯥꯝ ꯗꯤꯁꯇ꯭ꯔꯤꯛ꯫